ꯃꯇꯝ ꯀꯨꯏꯅꯗꯒꯤ ꯑꯅꯥꯕ ꯀꯌꯥꯒ ꯁꯥꯒꯣꯟꯅꯔꯛꯇꯨꯅ ꯂꯩꯔꯛꯂꯕ ꯒꯧꯍꯥꯇꯤꯗꯒꯤ ꯂꯥꯛꯈꯤꯕ ꯃꯤꯑꯣꯏ ꯑꯃ ꯀꯝꯃ꯭ꯌꯨꯅꯤꯇꯤ ꯀ꯭ꯋꯥꯔꯦꯟꯇꯤꯟ ꯁꯦꯟꯇꯔꯗ ꯂꯩꯈꯤꯗ꯭ꯔꯦ꯫ ꯊꯧꯗꯣꯛ ꯑꯁꯤꯒꯤ ꯃꯇꯥꯡꯗ ꯆꯤꯐ ꯃꯦꯗꯤꯀꯦꯜ ꯑꯣꯐꯤꯁꯥꯔ ꯕꯤꯁꯅꯨꯄꯨꯔꯒꯤ ꯗꯣꯛꯇꯔ L Jogendro ꯁꯤꯡꯍꯅ ꯊꯣꯛꯄ ꯆꯦꯔꯣꯜ ꯑꯃꯗ, ꯂꯩꯈꯤꯗ꯭ꯔꯕ ꯃꯤꯑꯣꯏ ꯑꯁꯤ ꯊꯥ ꯑꯁꯤꯒꯤ 13ꯗ ꯒꯧꯍꯥꯇꯤꯗꯒꯤ ꯏꯝꯐꯥꯜꯗ ꯂꯥꯛꯈꯤꯕꯅꯤ꯫ ꯃꯍꯥꯛ ꯆꯍꯤ 7 ꯍꯦꯟꯅ ꯒꯧꯍꯥꯇꯤꯗ ꯂꯩꯔꯛꯈꯤꯕꯅꯤ꯫ ꯆꯍꯤ 40ꯔꯣꯝ ꯁꯨꯔꯕ ꯅꯝꯕꯣꯜ ꯀꯣꯡꯈꯥꯝꯗꯒꯤ ꯃꯤꯑꯣꯏ ꯑꯁꯤ 2013ꯒꯤ ꯁꯦꯞꯇꯦꯝꯕꯔ ꯊꯥꯗꯒꯤ ꯃꯜꯇꯤꯄꯜ ꯚꯥꯏꯔꯦꯜ ꯏꯟꯐꯦꯛꯁꯟ ꯇꯧꯗꯨꯅ ꯍꯛꯆꯥꯡꯒꯤ ꯇꯣꯉꯥꯟ ꯇꯣꯉꯥꯟꯕ ꯑꯣꯔꯒꯥꯟꯁꯤꯡ ꯁꯣꯛꯆꯤꯜꯂꯛꯄꯗꯒꯤ ꯂꯥꯌꯦꯡꯗꯨꯅ ꯂꯩꯔꯛꯈꯤꯕꯅꯤ꯫ ꯃꯍꯥꯛ ꯐꯤꯕꯝ ꯌꯥꯝꯅ ꯁꯣꯛꯅ ꯂꯥꯛꯈꯤ꯫ ꯗꯤꯁꯇ꯭ꯔꯤꯛ ꯁꯔꯚꯤꯂꯦꯟꯁ ꯑꯣꯐꯤꯁꯥꯔ ꯕꯤꯁꯅꯨꯄꯨꯔ ꯑꯃꯗꯤ MO in-charge CIC ꯅꯝꯕꯣꯜꯒꯤ ꯃꯤꯠꯌꯦꯡ ꯃꯈꯥꯗ ꯅꯝꯕꯣꯜ Higher Secondary School Community Quarantine Centreꯗ ꯑꯀꯟꯕ ꯆꯦꯛꯁꯤꯟ ꯊꯧꯔꯥꯡ ꯂꯧꯈꯠꯄꯒ ꯂꯣꯏꯅꯅ ꯂꯥꯌꯦꯡꯗꯨꯅ ꯂꯥꯛꯈꯤꯕꯅꯤ꯫ ꯑꯗꯨꯕꯨ ꯃꯍꯥꯛ ꯉꯔꯥꯡ ꯅꯨꯃꯤꯗꯥꯡ ꯄꯨꯡ 8ꯒ ꯃꯤꯅꯤꯠ 18ꯔꯣꯝ ꯇꯥꯕꯗ ꯂꯩꯈꯤꯗꯕꯅꯤ꯫ ꯃꯍꯥꯛ ꯂꯥꯏꯅꯥ ꯂꯥꯏꯆꯠ ꯑꯁꯤꯒꯤ ꯇꯦꯁ ꯇꯧꯕꯒꯤ ꯁꯦꯝꯄꯜꯗꯤ ꯂꯧꯈ꯭ꯔꯦ, ꯑꯗꯨꯕꯨ ꯍꯧꯖꯤꯛ ꯐꯥꯎꯕꯒꯤ ꯑꯣꯏꯅꯗꯤ ꯔꯤꯖꯜ ꯂꯥꯛꯇ꯭ꯔꯤ꯫ ꯃꯍꯥꯛꯀꯤ ꯍꯛꯆꯥꯡ ꯑꯗꯨ ꯅꯤꯡꯊꯤꯅ ꯌꯣꯝꯁꯤꯟꯗꯨꯅ ꯗꯤꯁꯏꯟꯐꯦꯛꯁꯟꯅꯆꯤꯡꯕ ꯇꯧꯔꯕ ꯃꯇꯨꯡ ꯑꯦꯝꯕꯨꯂꯦꯟꯁꯇ ꯄꯣꯠꯂꯣꯏꯐꯝ ꯐꯥꯎꯕ ꯊꯤꯟꯈꯤ꯫ ꯃꯊꯧ ꯃꯉꯝ ꯄꯥꯡꯊꯣꯛꯐꯝ ꯑꯗꯨ ꯗꯤꯁꯏꯟꯐꯦꯛꯁꯟ ꯇꯧꯒꯅꯤ ꯍꯥꯏꯔꯤ꯫ ꯆꯦꯔꯣꯜ ꯑꯗꯨꯗ ꯑꯁꯤꯕ ꯃꯤꯑꯣꯏ ꯑꯃꯗꯒꯤ ꯂꯥꯏꯅꯥ ꯂꯥꯏꯆꯠ ꯑꯁꯤ ꯁꯟꯗꯣꯛꯄ ꯑꯁꯤ ꯌꯥꯝꯅ ꯅꯦꯝꯃꯤ꯫ ꯃꯍꯥꯛꯀꯤ ꯔꯤꯖꯜ ꯍꯧꯖꯤꯛ ꯐꯥꯎꯕꯒꯤ ꯑꯣꯏꯅ ꯄꯣꯖꯤꯇꯤꯚ ꯑꯣꯏꯕꯗꯤ ꯂꯩꯇ꯭ꯔꯤ꯫ ꯑꯗꯨꯝ ꯑꯣꯏꯅꯃꯛ, ꯃꯍꯥꯛꯀꯤ ꯏꯃꯨꯡ ꯃꯅꯨꯡ ꯑꯃꯗꯤ ꯀꯝꯃ꯭ꯌꯨꯅꯤꯇꯤꯒꯤꯗꯃꯛ ꯑꯀꯟꯕ ꯆꯦꯛꯁꯤꯟ ꯊꯧꯔꯥꯡ ꯂꯧꯈꯠꯂꯦ꯫ ꯑꯗꯨꯒ ꯑꯇꯣꯞꯄ ꯄꯥꯎ ꯑꯃꯅ, ꯂꯨꯄꯥ ꯀ꯭ꯔꯣꯔ 4 ꯀꯥꯏꯊꯣꯛꯂꯝꯕꯒꯤ ꯃꯔꯥꯜꯗ NSCN IMꯒꯤ ꯇ꯭ꯔꯦꯖꯔꯔꯒꯤ ꯂꯣꯏꯅꯕꯤ NIAꯅ ꯐꯥꯔꯦ꯫ NSCN IMꯅ ꯁꯦꯜ ꯈꯥꯏꯕꯒ ꯃꯔꯤ ꯂꯩꯅꯕ ꯀꯦꯁꯇ ꯂꯥꯜꯍꯧꯂꯨꯞ ꯑꯁꯤꯒꯤ ꯃꯁꯥꯅ ꯃꯁꯥꯕꯨ ꯀꯣꯂꯣꯅꯦꯜꯅꯤ ꯍꯥꯏꯕ ꯔꯥꯏꯂꯨꯡ ꯁꯔꯥꯡꯕꯦꯕꯨ ꯁꯦꯀ꯭ꯌꯨꯔꯤꯇꯤ ꯐꯣꯔꯁꯀꯤ ꯑꯄꯨꯟꯕ ꯇꯤꯝ ꯑꯃꯅ ꯐꯥꯈ꯭ꯔꯕ ꯃꯇꯨꯡ, ꯅꯣꯡꯉꯥꯟꯕꯒ ꯔꯥꯏꯂꯨꯡ ꯁꯔꯥꯡꯕꯦꯒꯤ ꯕꯦꯡꯛ ꯑꯦꯀꯥꯎꯟꯗꯒꯤ ꯂꯨꯄꯥ ꯀ꯭ꯔꯣꯔ 4 ꯀꯥꯏꯊꯣꯛꯄꯒꯤ ꯃꯔꯥꯜꯗ ꯃꯍꯥꯛꯀꯤ ꯂꯣꯏꯅꯕꯤ ꯅꯥꯒꯥꯂꯦꯟ ꯄꯨꯂꯤꯁꯅ ꯐꯥꯔꯦ꯫ NSCN IMꯅ ꯗꯤꯃꯥꯄꯨꯔꯗ ꯆꯂꯥꯏꯕ ꯑꯆꯧꯕ ꯁꯦꯜ ꯈꯥꯏꯕꯒꯤ ꯔꯦꯀꯦꯠ ꯑꯃ ꯑꯁꯥꯝ ꯔꯥꯏꯐꯜꯁꯅ ꯅꯥꯒꯥꯂꯦꯟ ꯄꯨꯂꯤꯁꯀ ꯂꯣꯏꯅꯅ ꯊꯨꯒꯥꯏꯈꯤ ꯑꯃꯁꯨꯡ ꯖꯨꯂꯥꯏ 5ꯗ ꯂꯥꯜꯍꯧꯂꯨꯞ ꯑꯁꯤꯒꯤ ꯄ꯭ꯔꯥꯏꯝ ꯃꯤꯅꯤꯁꯇꯔ ꯑꯣꯐꯤꯁꯀꯤ ꯇ꯭ꯔꯦꯖꯔꯔ ꯔꯥꯏꯂꯨꯡ ꯁꯔꯥꯡꯕꯦ ꯃꯍꯥꯛꯀ ꯂꯣꯏꯅꯕ ꯃꯤꯑꯣꯏ ꯑꯅꯤꯒ ꯂꯣꯏꯅꯅ ꯐꯥꯈꯤ꯫ ꯂꯥꯜꯍꯧꯂꯨꯞ ꯑꯁꯤꯒꯤ ꯃꯀꯣꯛ ꯊꯣꯡꯕ ꯂꯨꯆꯤꯡꯕ ꯔꯥꯏꯂꯨꯡ ꯁꯔꯥꯡꯕꯦ ꯂꯩꯐꯝꯗꯒꯤ ꯁꯦꯀ꯭ꯌꯨꯔꯤꯇꯤ ꯐꯣꯔꯁꯅ ꯂꯨꯄꯥ ꯀ꯭ꯔꯣꯔ 1.59 ꯑꯃꯁꯨꯡ ꯃꯁꯤꯡ ꯌꯥꯝꯂꯕ ꯈꯨꯠꯁꯨ ꯈꯨꯠꯂꯥꯏꯒ ꯂꯣꯏꯅꯅ RDX kilogram 2ꯁꯨ ꯐꯥꯈꯤ꯫ ꯃꯍꯥꯛ ꯑꯁꯤ ꯂꯥꯜꯍꯧꯂꯨꯞ ꯑꯁꯤꯒꯤ ꯖꯦꯅꯔꯦꯜ ꯁꯦꯀ꯭ꯔꯦꯇꯔꯤ ꯊꯨꯏꯉꯥꯂꯦꯡ ꯃꯨꯏꯕꯥꯒ ꯌꯥꯝꯅ ꯅꯛꯅꯕ ꯃꯤꯑꯣꯏ ꯑꯃꯅꯤ ꯍꯥꯏꯔꯤ꯫ ꯂꯨꯄꯥ ꯂꯥꯈ 11ꯒ ꯀꯣꯟꯅꯅ ꯐꯥꯈꯤꯕ ꯄꯥꯁꯇꯔ ꯔꯕꯤ ꯄꯥꯃꯦꯅ ꯍꯥꯏꯗꯣꯔꯛꯄꯒꯤ ꯃꯇꯨꯡ ꯏꯟꯅ, ꯃꯅꯤꯄꯨꯔ ꯑꯃꯁꯨꯡ ꯅꯥꯒꯥꯂꯦꯟꯗ ꯆꯠꯊꯕ ꯀꯟꯁꯇ꯭ꯔꯛꯁꯟꯒꯤ ꯊꯕꯛꯁꯤꯡ ꯑꯃꯁꯨꯡ PMGSY, NREGSꯅꯆꯤꯡꯕ ꯒꯣꯚꯔꯟꯃꯦꯟꯠꯀꯤ ꯐꯟꯁꯤꯡ ꯑꯃꯁꯨꯡ ꯄ꯭ꯔꯣꯖꯦꯛꯁꯤꯡꯗꯒꯤ ꯁꯦꯜ ꯂꯥꯟꯅ ꯇ꯭ꯔꯥꯟꯖꯦꯛꯁꯟ ꯇꯧꯕꯗ IAS officer ꯑꯃꯁꯨ ꯆꯦꯟꯅꯩ ꯍꯥꯏꯕ ꯌꯥꯖꯈꯤꯕꯗꯒꯤ ꯀꯦꯁ ꯑꯁꯤ ꯊꯤꯖꯤꯟꯕꯒꯤ ꯊꯕꯛ ꯍꯧꯖꯤꯛ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯗ ꯁꯤꯟꯅꯈ꯭ꯔꯦ꯫ ꯄꯨꯂꯤꯁꯀꯤ FIR ꯃꯇꯨꯡ ꯏꯟꯅ, ꯒꯣꯚꯔꯟꯃꯦꯟꯠꯀꯤ ꯐꯟꯁꯤꯡ NSCN-IMꯒꯤ ꯁꯤꯝꯄꯦꯊꯥꯏꯖꯔ ꯑꯃꯁꯨꯡ ꯑꯣꯚꯔꯒ꯭ꯔꯥꯎꯟ ꯋꯥꯔꯀꯔꯁꯤꯡꯒꯤ ꯃꯇꯦꯡꯒ ꯂꯣꯏꯅꯅ ꯃꯤꯂꯤꯇꯦꯟꯠꯁꯤꯡꯗ ꯗꯥꯏꯚꯔꯠ ꯇꯧꯏ ꯍꯥꯏꯔꯤ꯫ NIAꯅ ꯄꯤꯔꯛꯄ ꯗꯤꯔꯦꯛꯁꯟꯒꯤ ꯃꯇꯨꯡ ꯏꯟꯅ, ꯅꯥꯒꯥꯂꯦꯟ ꯄꯨꯂꯤꯁꯅ ꯔꯥꯏꯂꯨꯡ ꯁꯔꯥꯡꯕꯦꯒꯤ ꯂꯣꯏꯅꯕꯤ ꯐꯥꯈꯤꯕꯅꯤ꯫ ꯅꯨꯃꯤꯠ ꯅꯤꯅꯤ ꯍꯨꯝꯅꯤ ꯑꯁꯤꯒꯤ ꯃꯅꯨꯡꯗ NIAꯅ ꯀꯣꯔꯠꯀꯤ ꯐꯣꯔꯃꯦꯂꯤꯇꯤꯁꯤꯡ ꯂꯣꯏꯁꯤꯜꯂꯕ ꯃꯇꯨꯡꯗ, ꯆꯦꯟꯅꯔꯤꯕ ꯈꯨꯗꯤꯡꯃꯛ ꯃꯈꯣꯏꯒꯤ ꯀꯁꯇꯗꯤꯗ ꯊꯝꯒꯗꯧꯔꯤ꯫ ꯁꯦꯀ꯭ꯌꯨꯔꯤꯇꯤ ꯁꯣꯔꯁꯀꯤ ꯃꯇꯨꯡ ꯏꯟꯅ, ꯀꯣꯂꯣꯅꯦꯜ ꯔꯥꯏꯂꯨꯡ ꯁꯔꯥꯡꯕꯦꯅ ꯍꯟꯗꯛꯇ ꯂꯝ ꯑꯦꯀꯔ 800 ꯆꯥꯎꯕ ꯑꯃ ꯂꯩꯈꯤꯕ ꯑꯃꯁꯨꯡ ꯂꯨꯄꯥ ꯀ꯭ꯔꯣꯔ 5.59ꯁꯨ ꯃꯈꯨꯠꯇ ꯂꯩꯔꯝꯕ ꯑꯁꯤꯅ ꯀꯔꯞꯁꯟꯒꯤ ꯊꯕꯛ ꯆꯠꯊꯔꯦ ꯍꯥꯏꯕ ꯇꯥꯛꯆꯔꯦ ꯍꯥꯏꯅ ꯗꯦꯀꯥꯟ ꯀ꯭ꯔꯣꯅꯤꯀꯦꯜꯗ ꯐꯣꯡꯗꯣꯛꯈꯤ꯫ ꯊꯤꯖꯤꯟ ꯍꯨꯝꯖꯤꯟꯕꯒꯤ ꯊꯕꯛ ꯆꯠꯊꯔꯤꯕ ꯁꯦꯀ꯭ꯌꯨꯔꯤꯇꯤꯒꯤ ꯁꯣꯔꯁꯀꯤ ꯃꯇꯨꯡ ꯏꯟꯅ, NIAꯅ ꯌꯥꯎꯁꯤꯜꯂꯛꯄꯗ ꯁꯣꯔꯁ ꯈꯔꯅ ꯃꯇꯝ ꯊꯤꯟꯊꯍꯜꯂꯤ꯫ NIAꯒꯤ ꯇꯤꯝ ꯑꯁꯤ ꯖꯨꯂꯥꯏ 6ꯇ ꯗꯤꯃꯥꯄꯨꯔꯗ ꯊꯨꯡꯂꯈꯤꯕꯅꯤ, ꯑꯗꯨꯕꯨ ꯂꯥꯏꯅꯥ ꯂꯥꯏꯆꯠ ꯑꯁꯤꯒꯤ ꯐꯣꯔꯃꯦꯂꯤꯇꯤꯒꯤ ꯃꯤꯡꯗ ꯊꯤꯖꯤꯟ ꯍꯨꯝꯖꯤꯟꯕꯗ ꯌꯥꯎꯕ ꯉꯝꯗꯅ ꯂꯩꯔꯤ꯫ ꯁꯦꯀ꯭ꯌꯨꯔꯤꯇꯤ ꯁꯣꯔꯁꯅ ꯍꯥꯏ ꯃꯗꯨꯗꯤ ꯔꯥꯏꯂꯨꯡ ꯁꯔꯥꯡꯕꯦꯕꯨ ꯖꯨꯂꯥꯏ 7ꯇ ꯐꯥꯈ꯭ꯔꯕ ꯃꯇꯨꯡ ꯍꯦꯛ ꯅꯣꯡꯉꯥꯟꯕꯒ ꯃꯥꯒꯤ ꯅꯨꯄꯤꯒꯤ ꯃꯇꯦꯡꯒ ꯂꯣꯏꯅꯅ ꯃꯍꯥꯛꯀꯤ ꯕꯦꯡꯛ ꯑꯦꯀꯥꯎꯟꯗꯒꯤ ꯂꯨꯄꯥ ꯀ꯭ꯔꯣꯔ 4 ꯂꯧꯊꯣꯛꯅꯕ ꯍꯣꯠꯅꯈꯤ ꯍꯥꯏꯅꯁꯨ ꯍꯥꯏꯔꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣ ꯌꯦꯡꯕꯤꯔꯤꯕ ꯈꯨꯗꯤꯡꯃꯛꯄꯨ ꯊꯥꯒꯠꯆꯔꯤ꯫